ꯒꯨꯗ ꯃꯣꯔꯅꯤꯡ ꯃꯌꯥꯝ꯫ ꯃꯌꯥꯝ ꯀꯃꯥꯏꯅ ꯇꯧꯅꯔꯤ? ꯃꯌꯥꯝ ꯍꯧꯖꯤꯛ ꯖꯨꯂꯤꯌꯥꯒ ꯑꯩ ꯏꯅꯥꯎꯅꯨꯄꯥꯒ ꯕꯖꯥꯔ ꯆꯠꯈꯤꯀꯣ, ꯄꯣꯠ ꯆꯩ ꯂꯩꯕ꯫ ꯑꯌꯨꯛ ꯉꯟꯇꯥꯅꯤ꯫ ꯑꯩꯁꯨ ꯏꯔꯨꯒꯗꯤ ꯊꯣꯛꯇ꯭ꯔꯤꯀꯣ, ꯉꯥꯏꯍꯥꯛ ꯂꯩꯔꯒ ꯂꯨꯖꯔꯅꯤ꯫ ꯉꯁꯤꯁꯦ ꯑꯩꯈꯣꯏꯒꯤ ꯌꯨꯝꯗ ꯀꯁꯥꯔ ꯅꯤꯉꯣꯜ ꯂꯥꯛꯀꯅꯤꯀꯣ꯫ ꯀꯁꯥꯔ ꯅꯤꯉꯣꯜꯒ ꯄꯨꯟꯁꯤ ꯍꯥꯏꯅ ꯉꯁꯤ ꯃꯥ ꯂꯥꯛꯀꯅꯤ꯫ ꯑꯗꯣ ꯃꯥꯏ ꯐꯦꯃꯤꯂꯤꯁꯨ ꯏꯟꯚꯥꯏꯠ ꯇꯧꯈꯤꯕꯅꯤ, ꯑꯗꯣ ꯃꯣꯏ ꯐꯦꯃꯤꯂꯤꯗꯣ ꯈꯔ ꯆꯤꯜꯂ ꯃꯥꯜꯂꯦ, ꯑꯗꯨꯅ ꯂꯥꯛꯄ ꯉꯝꯃꯔꯣꯏ꯫ ꯕꯠ ꯀꯁꯥꯔ ꯅꯤꯉꯣꯜꯕꯨꯗꯤ ꯉꯁꯤ ꯂꯥꯛꯀꯅꯤ꯫ ꯑꯗꯨꯒ ꯍꯣꯔꯦꯟ ꯂꯥꯛꯑꯒ ꯀꯔꯤ ꯀꯔꯤ ꯇꯧꯔꯤꯁꯨ ꯃꯌꯥꯝꯗ ꯑꯗꯨꯝ ꯁꯦꯌꯔ ꯇꯧꯔꯛꯀꯦ꯫ ꯃꯌꯥꯝ ꯑꯗꯨꯝ ꯕ꯭ꯂꯣꯒꯁꯤꯒ ꯌꯦꯡꯃꯤꯟꯅꯁꯤ, ꯄꯨꯟꯃꯤꯟꯅꯁꯤꯀꯣ꯫ ꯃꯌꯥꯝ, ꯑꯩꯁꯦ ꯇꯤꯜꯍꯧꯒ ꯆꯅꯝꯒꯁꯦ ꯈꯣꯛꯄꯤꯔꯒ ꯊꯝꯃꯒꯦ ꯍꯥꯏꯅ ꯇꯧꯔꯤꯕ꯫ ꯇꯤꯜꯍꯧ ꯈꯣꯛꯅꯕ ꯊꯥꯡꯁꯦ ꯀꯗꯥꯏ ꯊꯝꯕꯅꯣꯁꯨ ꯈꯪꯗꯦꯀꯣ꯫ ꯀꯤꯆꯟꯁꯤꯁꯨ ꯑꯩꯅ ꯌꯨꯁ ꯇꯧꯗꯕꯅꯤꯅ, ꯖꯨꯂꯤꯌꯥꯅ ꯌꯨꯁ ꯇꯧꯕꯗꯨꯅ ꯄꯣꯠ ꯆꯩꯁꯤꯡꯁꯦ ꯀꯗꯥꯏ ꯀꯗꯥꯏꯗ ꯊꯝꯃꯤ ꯈꯪꯗꯦ꯫ ꯑꯗꯣ ꯑꯗꯨꯝ ꯃꯌꯥꯝꯗꯁꯨ ꯁꯦꯌꯔ ꯇꯧꯔꯛꯀꯦ꯫ ꯑꯩ ꯊꯤꯈꯤꯒꯦ ꯑꯝꯇꯪ, ꯊꯥꯡꯗꯣ ꯀꯗꯥꯏꯗ ꯂꯩ ꯍꯥꯏꯅꯀꯣ꯫ ꯃꯌꯥꯝ, ꯉꯁꯥꯏꯗꯒꯤ ꯁꯤ ꯃꯌꯥꯝꯁꯤꯒ ꯊꯤꯔꯝꯃꯤꯅꯤꯀꯣ꯫ ꯑꯗꯨꯒ ꯑꯩꯈꯣꯏ ꯍꯥꯏꯗ꯭ꯔꯥ, ꯂꯤꯟꯒꯤ ꯑꯣꯏꯔꯗꯤ ꯉꯁꯥꯏꯅ ꯆꯤꯛꯅ ꯁꯤꯔꯅꯤ ꯍꯥꯏꯗꯣ, ꯁꯤꯒ ꯂꯩꯔꯝꯃꯤ꯫ ꯃꯤꯠꯁꯦ ꯐꯖꯅ ꯑꯣꯟꯗꯕ꯫ ꯃꯌꯥꯝ, ꯑꯩꯁꯦ ꯖꯨꯂꯤꯌꯥꯅ ꯊꯣꯡꯒꯥꯟ ꯑꯝꯇꯪ ꯊꯣꯛꯂꯧ ꯍꯥꯏꯅ ꯂꯥꯛꯏꯅꯤ꯫ ꯃꯥ ꯄꯣꯠ ꯆꯩ ꯄꯨꯁꯤꯜꯂꯛꯄ ꯉꯝꯗ꯭ꯔꯕ ꯑꯗꯨꯗꯤ ꯑꯩ ꯈꯪꯗꯦꯀꯣ꯫ ꯑꯝꯇꯪ ꯌꯦꯡꯉꯨꯒꯦ꯫ ꯃꯌꯥꯝ, ꯑꯩ ꯇꯤꯜꯍꯧ ꯆꯅꯝ ꯈꯣꯛꯄ ꯍꯧꯒꯠꯂꯦꯀꯣ, ꯕꯤꯀꯣꯖ ꯃꯇꯝꯁꯦ ꯏꯉꯥꯡꯅꯠꯂꯛꯇ꯭ꯔꯦ꯫ ꯖꯨꯂꯤꯌꯥꯁꯨ ꯀꯩꯅꯣ ꯍꯧꯖꯤꯛ ꯉꯥ ꯆꯥꯝꯃꯒ ꯉꯥ ꯉꯧꯍꯟꯅ ꯊꯣꯡꯍꯜꯂꯅꯤ꯫ ꯌꯦꯟꯕꯨꯗꯤ ꯑꯩ ꯏꯅꯥꯎꯅꯨꯄꯥꯅ ꯊꯣꯡꯒꯅꯤꯀꯣ, ꯃꯥꯅ ꯊꯣꯡꯕꯅ ꯈꯔ ꯍꯥꯎꯒꯅꯤ꯫ ꯑꯗꯨꯅꯤ ꯍꯧꯖꯤꯛ ꯇꯤꯜꯍꯧ ꯆꯅꯝ ꯑꯩꯁꯦ ꯈꯣꯛꯀꯠꯄ ꯍꯧꯔꯒꯦ꯫ ꯇꯤꯜꯍꯧ ꯆꯅꯝ ꯈꯣꯛꯄ ꯂꯣꯏꯔꯒ ꯁꯦꯂꯦꯗ ꯀꯩꯀꯥꯁꯨ ꯁꯦꯝꯕꯤꯔꯒ ꯐ꯭ꯔꯤꯖꯇ ꯍꯥꯞꯆꯤꯜꯂꯒꯦ꯫ ꯑꯗꯨꯗꯒꯤꯗꯤ ꯑꯩꯁꯨ ꯏꯔꯨꯊꯣꯛꯎꯔꯒꯦ꯫ ꯅꯤꯉꯣꯜꯁꯨ ꯉꯥꯏꯍꯥꯛ ꯂꯩꯔꯒꯗꯤ ꯑꯗꯨꯝ ꯂꯥꯛꯑꯅꯤꯀꯣ꯫ ꯑꯗꯣ ꯑꯩꯈꯣꯏ ꯀꯩꯁꯨꯝ ꯇꯧꯕ ꯍꯧꯗ꯭ꯔꯤ, ꯑꯗꯨꯗꯨꯅ ꯁꯤ ꯌꯥꯡꯅ ꯇꯧꯔꯒꯦ, ꯑꯗꯨꯝ ꯐꯪꯅꯁꯤꯀꯣ꯫ ꯃꯌꯥꯝ, ꯉꯥꯛꯇꯪꯁꯤꯒꯁꯨ ꯏꯁꯤꯡ ꯂꯣꯏꯈꯤꯗꯅ ꯃꯊꯛꯇ ꯖꯨꯂꯤꯌꯥ ꯏꯁꯤꯡ ꯊꯥꯕ ꯆꯠꯂꯤ꯫ ꯑꯩꯁꯨ ꯍꯩꯇꯕ ꯃꯊꯛꯇ ꯏꯁꯤꯡ ꯊꯥꯕꯁꯦ꯫ ꯑꯗꯣ ꯖꯨꯂꯤꯌꯥ ꯃꯊꯣꯟ ꯊꯥꯔꯒꯦ, ꯑꯩꯁꯨꯅ ꯃꯈꯥ ꯁꯣꯝꯗ ꯌꯥꯕ, ꯃꯈꯥꯒꯤ ꯌꯥꯕ ꯇꯧꯒꯗꯕ ꯊꯕꯛꯀ ꯍꯧꯔꯒꯦ꯫ ꯃꯥ ꯏꯁꯤꯡ ꯊꯥꯕꯒꯤ ꯇꯧꯔꯤ꯫ ꯃꯊꯛꯇ ꯀꯥꯒꯦ꯫ ꯐꯔꯦ, ꯃꯊꯛꯇ ꯀꯥꯔꯣ꯫ ꯃꯌꯥꯝ, ꯅꯤꯉꯣꯜꯁꯨ ꯂꯥꯛꯇꯅ ꯖꯨꯂꯤꯌꯥ ꯊꯣꯛꯈ꯭ꯔꯦꯀꯣ, ꯃꯥ ꯑꯣꯛꯄꯒꯤ꯫ ꯑꯩꯁꯨ ꯏꯔꯨꯊꯣꯛꯄ ꯆꯪꯉꯒꯦ꯫ ꯑꯗꯨ ꯏꯔꯨꯊꯣꯛꯄ ꯂꯣꯏꯔꯒ ꯍꯣꯔꯦꯟ ꯅꯤꯉꯣꯜꯒꯁꯨ ꯐꯪꯅꯔꯒ ꯃꯌꯥꯝꯗꯁꯨ ꯑꯗꯨꯝ ꯁꯦꯌꯔ ꯇꯧꯔꯛꯑꯒꯦꯀꯣ꯫ ꯃꯌꯥꯝ, ꯀꯁꯥꯔ ꯅꯤꯉꯣꯜꯁꯦ ꯂꯥꯛꯑꯦ꯫ ꯆꯤꯆꯦꯒ ꯀꯁꯥꯔ ꯅꯤꯉꯣꯜꯒ ꯋꯥꯔꯤ ꯁꯥꯟꯅꯔꯤ ꯀꯟꯅ꯫ ꯑꯗꯨꯅ ꯁꯥꯏꯠ ꯑꯃ ꯌꯥꯎꯋꯦ꯫ ꯑꯗꯨꯅꯦ ꯑꯗꯣ, ꯑꯗꯨꯗꯨꯅ ꯑꯩꯅ ꯃꯉꯣꯟꯗ ꯁꯅꯥꯅ ꯑꯩꯅ ꯇꯧꯕꯁꯨ ꯇꯧꯗꯕ꯫ ꯃꯣꯏꯅꯤ ꯋꯥꯔꯤ ꯐꯖꯅ ꯁꯥꯟꯅꯔꯤ, ꯅꯨꯡꯉꯥꯏꯔꯤ꯫ ꯁꯤ ꯏꯆꯦ ꯎꯅꯕ ꯌꯥꯝ ꯅꯨꯡꯉꯥꯏꯔꯦ꯫ ꯑꯩꯉꯣꯟꯗ ꯃꯥꯒꯤ ꯚꯤꯗꯤꯑꯣ ꯌꯦꯡꯉ ꯌꯦꯡꯉꯒꯗꯤ ꯂꯩꯕ, ꯑꯗꯣ ꯎꯅꯕꯁꯦ ꯌꯥꯝ ꯅꯨꯡꯉꯥꯏꯀꯣ ꯉꯁꯤ꯫ ꯉꯁꯤ ꯐꯪꯅꯔꯦ, ꯅꯨꯡꯉꯥꯏꯔꯦ꯫ ꯑꯩꯕꯨꯗꯤ ꯃꯃꯥꯡꯗꯩ ꯐꯪꯅꯔꯦ꯫ ꯑꯩꯈꯣꯏ ꯆꯦꯒꯁꯨ ꯉꯁꯥꯏ꯫ ꯆꯤꯆꯦꯅ ꯑꯍꯟ ꯑꯣꯏꯔꯦ, ꯑꯩꯅ ꯃꯜꯂꯦ꯫ ꯑꯩ ꯀꯩ ꯍꯥꯏꯒꯦ ꯊꯣꯛꯂꯛꯑꯒ ꯃꯃꯥꯏ ꯀꯩꯁꯨ ꯇꯩꯗ꯭ꯔꯤ, ꯃꯥ ꯎꯕꯗ ꯑꯗꯨꯝ ꯐꯝꯅ ꯂꯩꯔꯦ ꯋꯥꯔꯤ ꯁꯥꯟꯅꯗꯅ꯫ ꯃꯥꯅ ꯉꯁꯤꯅ ꯀꯤꯀꯤ ꯍꯥꯏꯅ ꯑꯗꯨꯝ ꯀꯣꯏꯆꯦꯟ ꯆꯦꯟ ꯂꯩꯔꯦ ꯍꯥꯏꯕ꯫ ꯃꯌꯥꯝ, ꯑꯩ ꯏꯅꯥꯎꯅꯨꯄꯥꯅ ꯆꯤꯛꯀꯟ ꯊꯣꯡꯉꯤꯀꯣ꯫ ꯁꯤꯅ ꯑꯉꯥꯡꯒꯤ ꯉꯧꯕꯤꯔꯤ, ꯃꯁꯥꯂꯥ ꯌꯥꯝꯅ ꯍꯥꯞꯇꯕꯤꯗ ꯑꯉꯥꯡꯁꯤꯡꯒꯤ꯫ ꯑꯁꯤꯅ ꯃꯁꯥꯂꯥ ꯍꯥꯞꯅ ꯈꯣꯠꯅ ꯐꯖꯅ ꯊꯣꯡꯉꯦ꯫ ꯑꯗꯣ ꯍꯣꯔꯦꯟ ꯍꯥꯎꯔꯝꯗ꯭ꯔꯗꯤ ꯃꯥ ꯆꯥꯔꯅꯤ ꯑꯩꯉꯣꯟꯗꯒꯤ꯫ ꯑꯗꯣ ꯍꯥꯎꯕꯁꯨ ꯑꯣꯏꯕ ꯑꯗꯨꯅꯤ꯫ ꯅꯤꯉꯣꯜꯁꯨ ꯌꯥꯎꯔꯦ ꯊꯣꯡꯕꯁꯦ꯫ ꯃꯉꯣꯟꯗꯁꯨ ꯀꯧꯉꯩ ꯀꯧꯔꯒ ꯊꯣꯡꯍꯟꯕ ꯌꯥꯎꯔꯦ꯫ ꯑꯗꯨꯅꯦ, ꯃꯤ ꯆꯥꯛꯀꯧꯔꯒ ꯆꯥꯛ ꯊꯣꯡꯍꯟꯕ ꯍꯥꯏꯕꯁꯤ ꯅꯨꯡꯉꯥꯏꯔꯦ꯫ ꯃꯌꯥꯝ, ꯑꯩꯒꯤ ꯅꯤꯉꯣꯜꯒ ꯁꯂꯠ ꯁꯦꯝꯃꯤ ꯀꯟꯅ꯫ ꯑꯩꯒꯤ ꯅꯤꯉꯣꯜꯒꯤ ꯆꯦꯅꯦꯜꯁꯦ ꯑꯩꯅ ꯑꯣꯟꯊꯣꯛꯎꯔꯕꯅꯦꯕ꯫ ꯑꯩ ꯄꯥꯞꯄꯨ ꯄꯨꯅꯤꯀꯣ꯫ ꯀꯩꯒꯤ? ꯑꯃꯨꯛ ꯑꯣꯟꯁꯤꯜꯂꯛꯑꯦ꯫ ꯄꯨꯒꯅꯤ꯫ ꯑꯩꯁꯦ ꯆꯦꯅꯦꯜꯁꯦ ꯑꯇꯣꯞꯄ ꯑꯃꯁꯨ ꯂꯩ ꯍꯥꯏꯅ ꯑꯩꯅ ꯑꯣꯟꯊꯣꯛꯎꯔꯦꯕꯀꯣ꯫ ꯑꯗꯩ ꯃꯤꯅ ꯃꯌꯥꯝ ꯉꯥꯡꯉꯦꯕ ꯑꯩꯉꯣꯟꯗ, "ꯅꯪ ꯆꯦꯅꯦꯜ ꯑꯣꯟꯊꯣꯛꯏ ꯀꯩꯒꯤꯅꯣ?" ꯑꯦꯛꯆꯨꯋꯦꯂꯤ ꯑꯩꯁꯦ ꯅꯤꯉꯣꯜ ꯍꯥꯏꯔꯒꯁꯨ ꯈꯪꯅꯔꯦꯕ ꯃꯤ ꯑꯌꯥꯝꯕꯅꯅꯦ꯫ ꯑꯩ ꯈꯪꯕ ꯃꯤꯅ ꯅꯤꯉꯣꯜ ꯍꯥꯏꯅ ꯀꯧꯔꯤꯑꯕ ꯑꯩꯉꯣꯟꯗꯅꯦ꯫ ꯑꯗ ꯑꯩꯅ ꯑꯁ ꯑꯩ ꯑꯣꯟꯊꯣꯛꯄꯅꯤꯅꯦ ꯑꯩꯕꯨꯅꯦ ꯍꯥꯏꯅ ꯑꯣꯟꯊꯣꯛꯏ, ꯑꯣꯟꯁꯤꯜꯂꯛꯏꯅꯤ꯫ ꯑꯣꯟꯊꯣꯛꯎꯔꯕ ꯆꯦꯅꯦꯜ ꯑꯃꯨꯛ ꯑꯣꯟꯁꯤꯜꯂꯛꯑꯦ꯫ ꯑꯗꯨ ꯍꯧꯖꯤꯛ ꯁꯦꯂꯠ ꯁꯦꯝꯈꯤꯒꯦ꯫ ꯃꯅꯤꯡꯗ ꯈꯣꯠꯆꯤꯟꯕꯁꯤꯅ ꯖꯨꯂꯤꯌꯥ ꯃꯆꯥꯅꯨꯄꯥ ꯃꯁꯛ ꯐꯖꯕꯅ ꯄꯦꯟꯁꯤꯜ ꯄꯥꯏꯕ ꯍꯩꯒꯠꯂꯛꯄꯗꯒꯤ ꯋꯥꯜꯁꯦ ꯃꯥ ꯈꯇꯥꯅꯤ ꯍꯥꯏꯅ꯫ ꯂꯥꯏꯔꯤꯛ ꯏꯕ ꯇꯝꯃꯤꯕ ꯋꯥꯜꯗ꯫ ꯑꯗꯨꯅꯦ꯫ ꯑꯗꯨ ꯃꯌꯥꯝ ꯐꯪꯉꯁꯤ ꯑꯃꯨꯛ꯫ ꯑꯩꯈꯣꯏ ꯆꯤꯛꯀꯟ ꯑꯉꯧꯕ ꯐ꯭ꯔꯥꯏ꯫ ꯑꯉꯧ ꯐ꯭ꯔꯥꯏ꯫ ꯁꯤꯡ ꯈꯔ ꯍꯥꯞꯄꯒ ꯇꯧꯕ ꯌꯥꯝ ꯍꯥꯎꯋꯦ꯫ ꯁꯤꯝꯄꯜ ꯑꯣꯏꯕꯅꯦ꯫ ꯖꯨꯂꯤ ꯁꯤꯡꯉꯤꯕ꯫ ꯆꯥꯛ ꯆꯪꯗꯅꯕ ꯍꯥꯏꯅ ꯁꯤ ꯌꯥꯝꯅ ꯄꯨꯊꯣꯛꯑ ꯄꯤꯖꯔꯤꯕ꯫ ꯃꯅꯤꯡꯗ ꯀꯩꯅꯣ ꯇꯧꯅ ꯆꯥꯏꯔꯤꯁꯦ ꯏꯒꯅꯣꯔ ꯇꯧꯕꯤꯌꯨ꯫ ꯑꯉꯥꯡꯁꯤꯡꯅ ꯅꯩꯔꯝꯕ ꯉꯥꯛꯇꯅꯤ, ꯆꯥꯏꯈꯥꯏꯔꯝꯕ ꯉꯥꯛꯇꯅꯤ꯫ ꯑꯉꯥꯡ ꯑꯍꯨꯝꯅ, ꯑꯉꯥꯡ ꯃꯔꯤꯅ ꯏꯔꯣꯏ ꯇꯩꯔꯣꯟꯕ ꯑꯗꯨꯃꯥꯏꯅ ꯌꯣꯜꯂꯝꯃꯦ꯫ ꯊꯔꯣ ꯊꯔꯣ ꯑꯣꯟꯕꯗ꯫ ꯃꯌꯥꯝꯁꯨ ꯑꯉꯥꯡ ꯂꯩꯅꯔꯝꯒꯅꯤ, ꯑꯉꯥꯡ ꯂꯩꯕ ꯌꯨꯝꯗꯤ ꯑꯗꯨꯝ ꯌꯥꯗꯕꯅꯤ꯫ ꯑꯗꯩ ꯅꯨꯄꯥ ꯃꯆꯥ ꯉꯥꯛꯇ ꯑꯣꯏꯔꯦꯗꯣ꯫ ꯑꯁ, ꯂꯣꯏꯈ꯭ꯔꯦ꯫ ꯃꯌꯥꯝ, ꯑꯩ ꯃꯊꯛꯇ ꯏꯅꯥꯎꯅꯨꯄꯥꯒꯤꯗ ꯆꯠꯂꯨꯒꯦ, ꯃꯉꯣꯟꯗ ꯆꯤꯛꯀꯟ ꯊꯣꯡꯕꯁꯦ ꯃꯣꯏꯒꯤ ꯑꯉꯥꯡꯁꯤꯡ ꯆꯥꯅꯕ ꯈꯔ ꯄꯤꯔꯨꯒꯦ, ꯑꯗꯨꯒ ꯑꯃꯨꯛ ꯐꯪꯅꯁꯤ꯫ ꯃꯌꯥꯝ ꯆꯥꯕꯒꯤ ꯁꯖꯥꯏ ꯇꯞꯄꯤ ꯇꯞꯄꯤꯅ ꯍꯣꯔꯦꯟ ꯑꯗꯨꯝ ꯊꯦꯡꯅꯔꯁꯤ ꯆꯥꯕꯒ꯫ ꯃꯌꯥꯝ ꯅꯤꯉꯣꯜꯒ ꯃꯊꯛ ꯀꯥꯔꯦꯀꯣ, ꯑꯩꯅ ꯑꯗꯨꯝ ꯑꯩꯈꯣꯏ ꯌꯨꯝꯁꯦ ꯎꯠꯄ ꯅꯤꯉꯣꯜꯗ ꯌꯦꯡꯃꯤꯟꯅꯁꯤ꯫ ꯌꯨꯝꯁꯨ ꯁꯥꯕꯕꯨꯗꯤ ꯐꯖꯅ ꯂꯣꯏꯗ꯭ꯔꯤꯀꯣ, ꯑꯗꯨꯏꯁꯨ ꯑꯩꯅ ꯑꯗꯨꯝ ꯎꯠꯅꯤꯡꯗꯅ ꯎꯠꯄ꯫ ꯑꯁꯤꯅ ꯑꯃꯨꯛ ꯃꯈꯥꯒꯤ ꯔꯨꯝꯁꯤꯡꯗꯨꯒ ꯃꯥꯟꯅꯗꯦꯀꯣ꯫ ꯁꯤꯁꯤꯅ ꯕꯦꯗꯔꯨꯝ ꯂꯩꯔꯦ꯫ ꯁꯤ ꯕꯦꯗꯔꯨꯝꯅꯤꯀꯣ, ꯑꯆꯧꯕ ꯍꯣꯜ ꯑꯃꯒꯀꯣ꯫ ꯁꯤꯁꯦ ꯂꯩꯔꯦ꯫ ꯁꯤꯅ ꯕꯥꯊꯔꯨꯝ ꯂꯩꯔꯅꯤ꯫ ꯑꯗꯩ ꯁꯦ ꯀꯤꯆꯟ, ꯀꯤꯆꯟꯁꯨ ꯆꯥꯎꯗ꯭ꯔꯥ? ꯃꯄꯥꯟꯗꯁꯨ ꯊꯝꯃꯤꯅꯦ ꯕꯥꯊꯔꯨꯝꯁꯦ꯫ ꯁꯤꯅ ꯇꯦꯔꯦꯁ ꯀꯥꯔꯛꯑꯒꯅꯤꯀꯣ, ꯇꯦꯔꯦꯁꯇꯨꯅꯤ꯫ ꯃꯄꯥꯟꯒꯤ ꯚ꯭ꯌꯨꯁꯦ ꯐꯖꯕꯅꯤ ꯌꯥꯝꯅ ꯃꯌꯥꯝ꯫ ꯑꯗꯨꯅꯤ꯫ ꯁꯤꯒ ꯌꯦꯅꯝꯒꯁꯨ ꯍꯧꯔꯦ, ꯑꯋꯥ ꯐꯗꯤꯒꯣꯝ ꯍꯧꯔꯦ꯫ ꯃꯄꯥꯟꯁꯤꯗꯤ ꯏꯁꯤꯡ ꯆꯥꯎꯈꯤꯕꯒꯤ ꯏꯁꯤꯡ ꯐꯗ꯭ꯔꯤꯀꯣ꯫ ꯐꯣꯟꯁꯦ ꯄꯨꯁꯟꯕꯗꯤ ꯀꯤꯖꯩ, ꯐꯣꯟ ꯇꯣꯞ ꯂꯣꯡ ꯇꯥꯈ꯭ꯔꯗꯤ꯫ ꯃꯊꯛꯇꯅ ꯏꯁꯤꯡ ꯇꯦꯡꯀꯤꯒꯤ ꯂꯩꯔꯦꯀꯣ꯫ ꯃꯌꯥꯝ, ꯑꯁꯤꯁꯤ ꯃꯇꯣꯟꯁꯤꯗꯤ ꯑꯩ ꯑꯍꯥꯟꯕ ꯀꯥꯔꯛꯏꯅꯦ ꯉꯁꯤ꯫ ꯋꯥꯏꯕ ꯃꯊꯛ ꯌꯧꯅ ꯀꯥꯔꯛꯄꯁꯦ꯫ ꯁꯛꯁꯨ ꯂꯣꯏꯔꯦ꯫ ꯆꯅꯞꯄꯤꯅ ꯆꯅꯞ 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 ꯂꯥꯎꯔꯦ꯫ ꯀꯩꯅꯣꯅ, ꯁꯥꯕꯒ ꯍ꯭ꯌꯨꯃꯤꯗꯤꯇꯤꯒ ꯁꯤꯁꯤꯅ꯫ ꯀ꯭ꯔꯤꯝꯅ ꯅꯞꯁꯤꯜꯂꯦ ꯍꯥꯏꯕꯅꯦ꯫ ꯑꯗꯨꯅꯤ ꯑꯩꯒꯤ ꯕꯣꯔꯣꯂꯤꯟꯅ꯫ ꯗꯤꯟꯗ ꯕꯣꯔꯣꯂꯤꯟ ꯇꯩꯔꯣ? ꯑꯩꯗꯤ ꯗꯤꯟ ꯔꯥꯠ ꯂꯩꯇꯦ꯫ ꯃꯥꯏꯕꯨ ꯇꯥꯔꯗꯤ ꯕꯣꯔꯣꯂꯤꯟ꯫ ꯑꯗꯨꯅꯤ꯫ ꯑꯗꯨꯅꯅꯤꯅ ꯀꯨꯆꯨ ꯐꯖꯩꯁꯦ꯫ ꯃꯌꯥꯝ, ꯅꯤꯉꯣꯜꯁꯨ ꯆꯠꯈ꯭ꯔꯦ, ꯅꯤꯉꯣꯜ ꯊꯤꯟꯗꯣꯛꯎꯔꯦ ꯁꯣꯔꯣꯛꯐꯥꯎ꯫ ꯑꯗꯨꯗꯒꯤꯗꯤ ꯃꯥꯁꯨ ꯆꯠꯈ꯭ꯔꯦ꯫ ꯌꯥꯝ ꯅꯨꯡꯉꯥꯏꯔꯦ ꯅꯤꯉꯣꯜ ꯐꯪꯅꯕꯁꯨ꯫ ꯅꯤꯉꯣꯜꯁꯨ ꯃꯥꯒ ꯃꯥꯏ ꯃꯆꯥꯅꯨꯄꯥꯒ ꯂꯥꯛꯑꯦ꯫ ꯌꯥꯝ ꯅꯨꯡꯁꯤꯔꯦ꯫ ꯑꯉꯥꯡꯁꯤꯡꯁꯨ ꯉꯁꯥꯏꯗꯒꯤ ꯂꯥꯡꯉꯝꯃꯤꯅꯤꯀꯣ꯫ ꯑꯗꯣ ꯖꯨꯂꯤꯌꯥ ꯈꯔ ꯆꯥꯏꯕ ꯂꯣꯏꯁꯤꯜꯂꯤ, ꯑꯩꯁꯨ ꯂꯣꯏꯁꯤꯟꯕ ꯌꯥꯎꯕꯤꯒꯦ꯫ ꯑꯗꯣ ꯑꯩꯁꯦ ꯚꯤꯗꯤꯑꯣꯁꯦ ꯂꯣꯏꯁꯤꯜꯍꯧꯗꯕꯅꯤꯅ ꯑꯩꯅ ꯑꯗꯨꯝ ꯚꯤꯗꯤꯑꯣꯁꯦ ꯌꯨꯝ ꯌꯧꯔꯛꯑꯒ ꯑꯣꯏꯅ ꯏꯪꯅ ꯂꯣꯏꯁꯤꯜꯂꯒꯦ ꯍꯥꯏꯅ ꯚꯤꯗꯤꯑꯣꯁꯦ ꯍꯧꯖꯤꯛ ꯂꯣꯏꯁꯤꯜꯂꯒꯦ꯫ ꯑꯗꯣ ꯉꯁꯤꯗꯤ ꯐꯖꯅ ꯑꯦꯟꯖꯣꯏ ꯇꯧꯔꯦ꯫ ꯀꯨꯏꯔꯕꯅꯤꯅ ꯅꯤꯉꯣꯜꯒꯤ ꯃꯥꯅ ꯆꯦꯅꯦꯜ ꯍꯥꯡꯕꯗꯒꯤ ꯃꯥꯕꯨ ꯑꯩꯅ ꯑꯗꯨꯝ ꯐꯣꯂꯣ ꯇꯧꯔꯛꯄꯅꯦꯕꯀꯣ꯫ ꯑꯗꯣ ꯑꯩꯁꯦ ꯃꯥꯕꯨ ꯎꯅꯅꯤꯡꯕꯅꯦ, ꯃꯉꯣꯟꯗꯁꯨ ꯍꯥꯏꯈ꯭ꯔꯕꯅꯦ ꯑꯩ ꯂꯥꯛꯑꯗꯤ ꯎꯅꯁꯤ ꯍꯥꯏꯅꯀꯣ꯫ ꯑꯗꯣ ꯉꯁꯤꯁꯦ ꯁꯪꯕ, ꯑꯗꯨꯗꯨꯅ ꯉꯁꯤ ꯅꯤꯉꯣꯜꯒ ꯎꯅꯔꯦ꯫ ꯐꯖꯅꯁꯨ ꯑꯦꯟꯖꯣꯏ ꯇꯧꯔꯦ ꯃꯥꯒ ꯎꯅꯕꯁꯦ꯫ ꯃꯊꯛꯇꯁꯨ ꯀꯥꯔꯒ ꯔꯤꯜꯁꯁꯨ ꯈꯔ ꯅꯝꯃꯨꯔꯦꯀꯣ꯫ ꯑꯗꯨꯒ ꯑꯗꯨꯝ ꯑꯦꯟꯖꯣꯏ꯫ ꯃꯌꯥꯝ, ꯑꯩꯈꯣꯏꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯦꯌꯔ, ꯁꯕꯁꯀ꯭ꯔꯥꯏꯕ ꯇꯧꯕꯤꯔꯝꯃꯨ꯫ ꯀꯣꯃꯦꯟꯗꯁꯨ ꯍꯥꯏꯕꯤꯔꯛꯎ ꯅꯨꯡꯉꯥꯏ ꯅꯨꯡꯉꯥꯏꯇꯦꯗꯣ꯫ ꯑꯗꯣ ꯃꯊꯪꯒꯤ ꯚꯤꯗꯤꯑꯣꯗ ꯑꯃꯨꯛ ꯐꯪꯅꯔꯁꯤ꯫ ꯑꯦꯟ ꯃꯌꯥꯝ, ꯑꯩꯒꯤ ꯍꯥꯟꯅꯗꯒꯤ ꯑꯩꯕꯨ ꯁꯞꯄꯣꯔꯠ ꯇꯧꯕꯤꯔꯕ ꯃꯌꯥꯝꯕꯨꯁꯨ thank you so much ꯑꯩꯕꯨ ꯁꯞꯄꯣꯔꯠ ꯇꯧꯕꯤꯕꯒꯤ꯫ ꯑꯦꯟ ꯑꯅꯧꯕ ꯚ꯭ꯌꯨꯋꯔꯁ ꯑꯣꯏꯕ ꯇꯥꯔꯗꯤ ꯄ꯭ꯂꯤꯖ ꯁꯕꯁꯀ꯭ꯔꯥꯏꯕ ꯇꯧꯕꯤꯔꯝꯃꯨ ꯑꯩꯒꯤ ꯆꯦꯅꯦꯜꯁꯦ꯫ ꯃꯊꯪꯗ ꯑꯃꯨꯛ ꯎꯅꯔꯁꯤ꯫ ꯕꯥꯏ ꯑꯦꯕ꯭ꯔꯤꯋꯥꯟ, ꯅꯨꯡꯉꯥꯏꯅ ꯂꯩꯌꯣ꯫